ꯑꯩꯈꯣꯏ ꯃꯤꯑꯣꯏꯕꯅ ꯆꯥꯎꯈꯠꯂꯛꯂꯤꯕ ꯃꯈꯩ ꯏꯁꯥꯅ ꯏꯁꯥ ꯁꯤꯅꯕꯒꯤꯗꯃꯛꯇ ꯂꯝꯕꯤ ꯁꯦꯝꯖꯕ ꯍꯥꯏꯕꯁꯤ ꯑꯩꯈꯣꯏ ꯃꯤꯑꯣꯏꯕꯒꯤ ꯅꯦꯆꯔꯗ ꯌꯥꯎꯔꯕꯅꯤ꯫ ꯃꯇꯝ ꯑꯃꯗ ꯕꯥꯏꯑꯣꯂꯣꯖꯤꯀꯦꯜ ꯋꯥꯔꯐꯦꯌꯔ, ꯀꯦꯃꯤꯀꯦꯜ ꯁꯤꯖꯤꯟꯅꯕ ꯅꯠꯇ꯭ꯔꯒꯅ ꯚꯥꯏꯔꯁꯅꯆꯤꯡꯕ ꯃꯍꯤꯛꯁꯤꯡ ꯑꯁꯤ ꯁꯤꯖꯤꯟꯅꯗꯨꯅ ꯌꯥꯝꯅ ꯆꯥꯎꯕ ꯁ꯭ꯀꯦꯜꯗ ꯃꯤꯑꯣꯏꯕ ꯈꯨꯟꯅꯥꯏ ꯑꯁꯤꯗ ꯑꯆꯧꯕ ꯆꯩꯊꯦꯡ ꯄꯤꯕꯒꯤ ꯑꯣꯏꯕ ꯂꯥꯟꯐꯝꯗ ꯁꯤꯖꯤꯟꯅꯔꯝꯕ ꯀꯦꯃꯤꯀꯦꯜꯒꯤ ꯑꯣꯏꯕ ꯑꯃꯁꯨꯡ ꯃꯁꯤꯒꯨꯝꯂꯕ ꯋꯥꯔꯐꯦꯌꯔꯒꯤ ꯇꯦꯛꯇꯤꯛꯁꯤꯡ ꯑꯁꯤ ꯁꯥꯏꯟꯇꯤꯁ ꯀꯌꯥ ꯑꯃ ꯑꯟꯗꯔꯒ꯭ꯔꯥꯎꯟ ꯇꯅꯦꯜ ꯀꯌꯥ ꯑꯃꯗ ꯑꯔꯣꯟꯕ ꯈꯣꯡꯊꯥꯡ ꯀꯌꯥ ꯑꯃ ꯍꯣꯠꯅꯗꯨꯅ ꯌꯥꯝꯅ ꯂꯨꯕ ꯃꯑꯣꯡ ꯑꯃꯈꯛꯇ ꯆꯠꯊꯅꯔꯝꯕꯅꯤ꯫ ꯑꯗꯨꯕꯨ ꯍꯧꯖꯤꯛꯀꯤ ꯑꯣꯏꯕ ꯃꯇꯝ ꯑꯁꯤꯗꯗꯤ ꯏꯔꯥꯏ ꯂꯥꯏꯅ ꯃꯤꯆꯝ ꯑꯃꯒꯤ ꯃꯥꯏꯀꯩꯗꯒꯤꯁꯨ ꯏꯟꯇꯔꯅꯦꯠꯀꯤ ꯈꯨꯠꯊꯥꯡꯗ ꯀꯔꯤꯒꯨꯝꯕ ꯏꯟꯇꯦꯂꯤꯖꯦꯟꯁ ꯈꯔ ꯂꯧꯔꯕ ꯃꯇꯨꯡꯗ ꯕꯥꯏꯑꯣꯂꯣꯖꯤꯀꯦꯜ ꯋꯥꯔꯐꯦꯌꯔ ꯑꯁꯤ ꯆꯠꯊꯕ ꯌꯥꯔꯛꯀꯗꯧꯔꯦ꯫ ꯅꯥꯀꯜ ꯑꯃꯔꯣꯝꯗꯅ ꯍꯧꯖꯤꯛ ꯑꯐ꯭ꯔꯤꯀꯥꯟ ꯅꯦꯁꯟ ꯀꯌꯥ ꯑꯃꯗ ꯂꯦꯞꯄ ꯂꯩꯇꯅ ꯁꯟꯗꯣꯔꯛꯂꯤꯕ ꯀꯟꯇ꯭ꯔꯣꯜ ꯇꯧꯕ ꯉꯝꯂꯛꯇ꯭ꯔꯤꯕ ꯑꯦꯕꯣꯂꯥꯒꯤ ꯑꯣꯏꯕ ꯑꯥꯎꯠꯕ꯭ꯔꯦꯛ ꯑꯁꯤ ꯃꯥꯂꯦꯝ ꯑꯁꯤꯒꯤ ꯑꯣꯏꯕ ꯍꯦꯜꯊ ꯗꯤꯖꯥꯁꯇꯔ ꯑꯃ ꯑꯣꯏꯅ, ꯑꯥꯎꯠꯕ꯭ꯔꯦꯛ ꯑꯃ ꯑꯣꯏꯅ ꯂꯥꯎꯊꯣꯛꯈꯤꯕꯗ ꯉꯥꯏꯔꯤ꯫ ꯑꯦꯕꯣꯂꯥ ꯂꯥꯌꯦꯡꯅꯕꯒꯤꯗꯃꯛꯇ ꯊꯝꯈꯤꯕ ꯀꯦꯝꯞ ꯃꯩ ꯊꯥꯗꯣꯛꯂꯝꯕꯗ ꯅꯠꯇꯅ, ꯅꯥꯔꯝꯒꯗ꯭ꯔꯥ ꯍꯥꯏꯅ ꯆꯤꯡꯅꯕ ꯃꯤꯑꯣꯏꯁꯤꯡ ꯂꯣꯠꯇꯨꯅ ꯆꯦꯟꯈꯤꯕꯗꯒꯤ ꯃꯤꯔꯛꯇ ꯂꯩꯈꯤꯕꯒꯤ ꯑꯣꯏꯕ ꯌꯥꯝꯅ ꯆꯥꯎꯕ ꯀ꯭ꯔꯥꯏꯁꯤꯁ ꯑꯃꯃꯨꯛ ꯂꯥꯛꯂꯤ꯫ ꯈꯨꯗꯤꯡꯃꯛꯄꯨ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗ ꯑꯩꯈꯣꯏ ꯃꯤꯑꯣꯏꯕ ꯈꯨꯟꯅꯥꯏꯒꯤ ꯃꯥꯏꯀꯩꯗꯒꯤ ꯁꯥꯏꯟꯁ ꯑꯃꯁꯨꯡ ꯇꯦꯛꯅꯣꯂꯣꯖꯤꯒꯤ ꯑꯣꯏꯕ ꯍꯤꯔꯝ ꯑꯁꯤꯗ ꯌꯥꯝꯅ ꯀꯟꯅ ꯅꯩꯅꯗꯨꯅ ꯆꯥꯎꯈꯠꯄꯒꯤ ꯑꯣꯏꯕ ꯂꯝꯖꯦꯜꯗ ꯆꯪꯁꯤꯜꯂꯛꯂꯤꯕ ꯑꯁꯤꯒꯤ ꯏꯔꯣꯏꯗꯅ ꯂꯥꯛꯂꯤꯕ ꯃꯤꯑꯣꯏꯕꯗ ꯐꯪꯂꯛꯂꯤꯕ ꯆꯩꯊꯦꯡ ꯑꯁꯤꯒꯤ ꯃꯇꯥꯡꯗ ꯈꯔ ꯌꯦꯡꯃꯤꯟꯅꯁꯤ꯫ ꯏꯍꯥꯟ ꯍꯥꯟꯕꯗ ꯑꯩꯈꯣꯏ ꯃꯤꯑꯣꯏꯕꯒꯤ ꯑꯣꯏꯅ ꯉꯁꯤꯒꯤ ꯂꯩꯔꯤꯕ ꯃꯥꯂꯦꯝ ꯑꯁꯤꯗ ꯊꯣꯛꯂꯤꯕ ꯑꯉꯛꯄ ꯊꯧꯗꯣꯛꯁꯤꯡꯒꯤ ꯃꯅꯨꯡꯗ ꯍꯧꯖꯤꯛ ꯑꯁꯤ ꯑꯐ꯭ꯔꯤꯀꯥꯒꯤ ꯑꯣꯏꯕ ꯀꯟꯇ꯭ꯔꯤꯁꯤꯡ ꯑꯁꯤꯗ ꯑꯦꯕꯣꯂꯥ ꯍꯥꯏꯔꯤꯕ ꯃꯍꯤꯛ ꯑꯁꯤꯒꯤ ꯑꯣꯏꯕ ꯌꯥꯝꯅ ꯆꯥꯎꯕ ꯂꯥꯏꯅꯥ ꯑꯁꯤ ꯆꯥꯎꯅ ꯁꯟꯗꯣꯔꯛꯄꯗꯒꯤ ꯃꯤꯑꯣꯏ ꯀꯌꯥ ꯑꯃ ꯁꯤꯕ ꯑꯃꯁꯨꯡ ꯑꯅꯥ ꯑꯌꯦꯛꯀꯤ ꯆꯥꯡ ꯑꯁꯤ ꯌꯥꯝꯅ ꯍꯦꯟꯒꯠꯂꯛꯂꯤꯕꯅꯤ꯫ ꯃꯁꯤꯒꯨꯝꯂꯕ ꯃꯇꯝ ꯑꯁꯤꯗ ꯗꯦꯃꯣꯀ꯭ꯔꯦꯇꯤꯛ ꯔꯤꯄꯕ꯭ꯂꯤꯛ ꯑꯣꯐ ꯀꯣꯡꯒꯣ, DRC ꯍꯥꯏꯅ ꯈꯪꯅꯔꯤꯕ ꯀꯟꯇ꯭ꯔꯤ ꯑꯁꯤꯒꯤ ꯃꯐꯝ ꯑꯅꯤꯗ ꯌꯥꯝꯅ ꯉꯛꯄ ꯊꯧꯗꯣꯛ ꯑꯅꯤꯈꯛ ꯊꯣꯛꯈ꯭ꯔꯦ꯫ ꯃꯗꯨꯗꯤ ꯍꯧꯖꯤꯛ ꯑꯦꯕꯣꯂꯥꯒꯤ ꯑꯣꯏꯕ ꯑꯥꯎꯠꯕ꯭ꯔꯦꯛ ꯑꯁꯤ ꯌꯥꯝꯅ ꯆꯥꯎꯅ ꯄꯥꯛ ꯁꯟꯅ ꯁꯟꯗꯣꯔꯛꯄ, ꯃꯤꯑꯣꯏ ꯀꯌꯥ ꯑꯃ ꯅꯥꯔꯛꯄ ꯑꯃꯁꯨꯡ ꯑꯁꯤ ꯑꯅꯥ ꯌꯥꯝꯅ ꯌꯥꯎꯕ ꯍꯦꯟꯒꯠꯂꯛꯄꯁꯤꯅ ꯃꯔꯝ ꯑꯣꯏꯗꯨꯅ ꯑꯦꯕꯣꯂꯥ ꯅꯥꯔꯤꯕ ꯃꯤꯑꯣꯏꯁꯤꯡ ꯑꯁꯤꯕꯨ ꯂꯥꯌꯦꯡꯅꯕꯒꯤꯗꯃꯛꯇ, ꯑꯗꯨꯒ ꯑꯇꯣꯞꯄ ꯃꯤꯑꯣꯏꯁꯤꯡꯗ ꯃꯈꯥ ꯇꯥꯅ ꯁꯟꯗꯣꯛꯇꯅꯕꯒꯤꯗꯃꯛꯇ ꯇ꯭ꯔꯤꯠꯃꯦꯟ ꯆꯠꯊꯅꯕꯒꯤ ꯑꯣꯏꯅ ꯁꯥꯈꯤꯕ ꯀꯦꯝꯞ ꯑꯁꯤ ꯃꯤꯑꯣꯏ ꯀꯌꯥ ꯑꯃ ꯂꯥꯛꯇꯨꯅ ꯃꯩ ꯊꯥꯗꯣꯛꯂꯝꯕꯒꯤ ꯑꯣꯏꯕ ꯊꯧꯗꯣꯛꯁꯤꯅꯤ꯫ ꯑꯍꯥꯟꯕꯒꯤ ꯑꯣꯏꯕ ꯊꯧꯗꯣꯛ ꯑꯁꯤꯅ ꯃꯦ 21ꯀꯤ ꯑꯣꯏꯕ ꯅꯨꯃꯤꯠ ꯑꯁꯤꯗ ꯔ꯭ꯋꯥꯝꯄꯥꯔꯥ ꯍꯥꯏꯔꯤꯕ DRC ꯍꯥꯏꯔꯤꯕ ꯀꯟꯇ꯭ꯔꯤ ꯑꯁꯤꯒꯤ ꯃꯅꯨꯡꯗ ꯂꯩꯕ ꯃꯐꯝ ꯑꯁꯤꯗ ꯊꯣꯛꯈꯤꯕꯅꯤ꯫ ꯍꯥꯏꯔꯤꯕ ꯃꯐꯝ ꯑꯁꯤꯗ ꯃꯦꯗꯤꯀꯦꯜ ꯑꯦꯛꯁꯄꯔꯠ ꯑꯃꯁꯨꯡ ꯗꯣꯛꯇꯔꯁꯤꯡꯒꯤ ꯃꯥꯏꯀꯩꯗꯒꯤ ꯀꯦꯝꯞ ꯁꯦꯠ ꯑꯞ ꯇꯧꯔꯕ ꯃꯇꯨꯡꯗ ꯏꯕꯣꯂꯥ ꯂꯥꯌꯦꯡꯕ ꯑꯃꯁꯨꯡ ꯃꯁꯤꯗ ꯑꯅꯥ ꯑꯌꯦꯛ ꯂꯩꯕꯒꯤ ꯑꯣꯏꯕ ꯃꯤꯑꯣꯏꯁꯤꯡ ꯑꯁꯤꯕꯨ ꯇ꯭ꯔꯤꯠꯃꯦꯟ ꯇꯧꯕꯒꯤ ꯑꯣꯏꯕ ꯃꯐꯝ ꯑꯁꯤꯗ ꯃꯇꯝ ꯈꯔꯒꯤ ꯃꯃꯥꯡꯗ ꯃꯐꯝ ꯑꯗꯨꯗ ꯁꯤꯈꯤꯕ ꯃꯤꯑꯣꯏ ꯑꯃꯒꯤ ꯑꯣꯏꯕ ꯍꯛꯆꯥꯡ ꯑꯗꯨ ꯃꯍꯥꯛꯀ ꯄꯨꯜꯂꯤꯕ ꯃꯃꯥꯟꯅꯕꯁꯤꯡꯒꯤ ꯃꯥꯏꯀꯩꯗꯒꯤ ꯃꯈꯣꯏꯗ ꯄꯤꯊꯣꯔꯛꯎ, ꯃꯈꯣꯏꯅ ꯍꯥꯟꯅꯗꯒꯤ ꯍꯧꯅ ꯃꯈꯣꯏꯒꯤ ꯆꯠꯅꯕꯤꯒꯤ ꯃꯇꯨꯡ ꯏꯟꯅ ꯃꯊꯧ ꯃꯉꯝ ꯄꯥꯡꯊꯣꯛꯀꯦ ꯍꯥꯏꯕ ꯃꯇꯝꯗ ꯂꯩꯔꯤꯕ ꯗꯣꯛꯇꯔꯁꯤꯡ ꯑꯗꯨꯒꯤ ꯃꯥꯏꯀꯩꯗꯒꯤ ꯑꯦꯕꯣꯂꯥ ꯍꯥꯏꯔꯤꯕ ꯂꯥꯏꯅꯥ ꯑꯁꯤ ꯑꯗꯨꯛꯀꯤ ꯃꯇꯤꯛ ꯌꯥꯝꯅ ꯇꯝꯊꯤꯕ ꯑꯃꯁꯨꯡ ꯃꯍꯥꯛꯀꯤ ꯑꯣꯏꯕ ꯃꯊꯧ ꯃꯉꯝ ꯄꯥꯡꯊꯣꯛꯄꯒꯤ ꯑꯣꯏꯕ ꯊꯧꯔꯝ ꯑꯁꯤꯗ ꯑꯇꯣꯞꯄ ꯃꯤꯑꯣꯏꯁꯤꯡꯗꯁꯨ ꯁꯟꯗꯣꯛꯄ ꯌꯥꯕꯒꯤ ꯆꯥꯟꯁ ꯑꯁꯤ ꯌꯥꯝꯅ ꯋꯥꯡꯕꯅ, ꯇꯣꯉꯥꯟꯕ ꯁ꯭ꯇ꯭ꯔꯤꯛ ꯑꯣꯏꯕ ꯃꯑꯣꯡ ꯑꯃꯈꯛꯇ ꯃꯈꯣꯏ ꯌꯥꯎꯍꯟꯗꯕꯤꯗ ꯃꯊꯧ ꯃꯉꯝ ꯑꯁꯤ ꯄꯥꯡꯊꯣꯛꯀꯦ ꯍꯥꯏꯕꯒꯤ ꯑꯣꯏꯕ ꯋꯥꯐꯝ ꯑꯁꯤ ꯐꯣꯡꯗꯣꯛꯄꯅꯤ꯫ ꯃꯃꯥꯡꯗ ꯑꯩꯈꯣꯏꯅ ꯊꯦꯡꯅꯈ꯭ꯔꯦ ꯃꯁꯤꯒꯤ ꯑꯣꯏꯕ ꯑꯋꯥꯕ ꯑꯁꯤ꯫ ꯀꯣꯚꯤꯗꯀꯤ ꯑꯣꯏꯕ ꯃꯇꯝꯗ ꯀꯌꯥꯃꯨꯛ ꯌꯥꯝꯅ ꯋꯥꯈꯤ, ꯏꯃꯨꯡ ꯃꯅꯨꯡꯗ ꯀꯌꯥꯃꯨꯛ ꯌꯥꯝꯅ ꯃꯁꯤꯒꯤ ꯑꯣꯏꯕ ꯆꯩꯊꯦꯡ ꯂꯩꯈꯤ ꯍꯥꯏꯕꯁꯤ꯫ ꯃꯗꯨꯃꯛꯅꯤ ꯍꯧꯖꯤꯛ ꯊꯣꯛꯂꯤꯕꯁꯤ꯫ ꯗꯣꯛꯇꯔꯁꯤꯡꯒꯤ ꯃꯥꯏꯀꯩꯗꯒꯤ ꯍꯥꯏꯔꯛꯂꯤꯕ ꯋꯥꯐꯝ ꯑꯗꯨꯗ ꯌꯥꯅꯤꯡꯗꯕꯗꯒꯤ ꯃꯐꯝ ꯑꯗꯨꯗ ꯂꯩꯔꯤꯕ ꯂꯩꯈꯤꯗ꯭ꯔꯕ ꯃꯤꯑꯣꯏ ꯑꯗꯨꯒꯤ ꯃꯃꯥꯟꯅꯕ ꯑꯃꯁꯨꯡ ꯃꯈꯣꯏꯒꯤ ꯑꯣꯏꯕ ꯂꯣꯀꯦꯂꯤꯇꯤ ꯃꯤꯑꯣꯏꯁꯤꯡꯒꯤ ꯃꯥꯏꯀꯩꯗꯒꯤ ꯁꯥꯎꯗꯨꯅ ꯂꯥꯛꯂꯕ ꯃꯇꯨꯡꯗ ꯑꯦꯕꯣꯂꯥ ꯂꯥꯌꯦꯡꯅꯕꯒꯤꯗꯃꯛꯇ ꯊꯝꯂꯤꯕ ꯀꯦꯝꯞ ꯑꯗꯨ ꯃꯩ ꯊꯥꯗꯣꯛꯈꯤꯕꯅꯤ꯫ ꯑꯅꯤꯁꯨꯕ ꯊꯧꯗꯣꯛꯁꯤꯅ ꯃꯣꯡꯋꯥꯂꯨ ꯍꯥꯏꯔꯤꯕ ꯃꯐꯝ ꯑꯁꯤꯗ 23rd ꯃꯦꯒꯤ ꯑꯣꯏꯕ ꯅꯨꯃꯤꯠ ꯑꯁꯤꯗ ꯆꯞ ꯃꯥꯟꯅꯕ ꯃꯑꯣꯡ ꯑꯃꯈꯛꯇ ꯑꯦꯕꯣꯂꯥ ꯂꯥꯌꯦꯡꯅꯕꯒꯤꯗꯃꯛꯇ ꯊꯝꯂꯤꯕ ꯀꯦꯝꯞ ꯑꯁꯤꯕꯨ ꯃꯩ ꯊꯥꯗꯣꯛꯈꯤꯕꯅꯤ꯫ ꯑꯗꯨꯕꯨ ꯑꯅꯤꯁꯨꯕꯒꯤ ꯑꯣꯏꯕ ꯊꯧꯗꯣꯛ ꯑꯁꯤꯗ ꯌꯥꯝꯅ ꯇꯝꯊꯤꯔꯤꯕ ꯑꯁꯤꯅ ꯃꯤꯑꯣꯏ 18 ꯂꯥꯌꯦꯡꯅꯕꯒꯤꯗꯃꯛꯇ ꯊꯝꯕ ꯑꯃꯁꯨꯡ ꯃꯈꯣꯏꯁꯦ ꯑꯦꯕꯣꯂꯥ ꯅꯥꯔꯝꯕ ꯌꯥꯔꯦ ꯍꯥꯏꯕꯒꯤ ꯑꯣꯏꯕ ꯁꯤꯝꯇꯣꯝ ꯐꯪꯂꯦ ꯍꯥꯏꯗꯨꯅ ꯃꯌꯥꯝꯗꯒꯤ ꯂꯥꯞꯊꯣꯛꯅ ꯊꯝꯕ ꯃꯤꯑꯣꯏꯁꯤꯡ ꯑꯁꯤꯁꯨ ꯃꯩ ꯊꯥꯔꯛꯄꯗꯒꯤ ꯆꯦꯟꯊꯣꯛꯈ꯭ꯔꯕ ꯃꯇꯨꯡꯗ ꯃꯤꯔꯛꯇ ꯂꯣꯠꯁꯤꯟꯗꯨꯅ ꯀꯗꯥꯏꯗ ꯂꯩꯈ꯭ꯔꯕꯅꯣ ꯍꯥꯏꯕꯁꯤ ꯊꯤꯕ ꯈꯪꯗꯅ ꯂꯩꯔꯤ꯫ ꯃꯈꯣꯏ 18 ꯑꯗꯨꯅ ꯃꯔꯝ ꯑꯣꯏꯗꯨꯅ ꯍꯧꯖꯤꯛ ꯐꯥꯎꯕ ꯀꯟꯇ꯭ꯔꯣꯜ ꯇꯧꯕ ꯉꯝꯗꯕꯗꯒꯤ ꯌꯥꯝꯅ ꯋꯥꯔꯤꯕ ꯑꯦꯕꯣꯂꯥꯒꯤ ꯑꯣꯏꯕ ꯑꯥꯎꯠꯕ꯭ꯔꯦꯛ ꯑꯁꯤ ꯍꯦꯟꯅ ꯇꯝꯊꯤꯅꯤꯡꯉꯥꯏ ꯑꯣꯏꯔꯦ ꯍꯥꯏꯗꯨꯅ ꯗꯣꯛꯇꯔꯁꯤꯡ ꯃꯤꯄꯥꯏꯕ ꯄꯣꯛꯅꯔꯦ꯫ ꯃꯇꯥꯡ ꯑꯁꯤꯗꯅꯤ ꯑꯩꯈꯣꯏ ꯃꯤꯑꯣꯏꯕ ꯍ꯭ꯌꯨꯃꯦꯅꯤꯇꯤꯒꯤ ꯑꯣꯏꯕ ꯋꯥꯐꯝ ꯑꯁꯤꯗ ꯌꯥꯝꯅ ꯆꯥꯎꯕ ꯀꯣꯏꯁꯟ ꯑꯃ ꯂꯥꯛꯂꯤ, ꯃꯗꯨꯗꯤ ꯃꯇꯝ ꯃꯇꯝꯒꯤ ꯑꯣꯜꯂꯛꯄꯒꯤ ꯃꯇꯨꯡ ꯏꯟꯅ ꯑꯩꯈꯣꯏ ꯃꯤꯑꯣꯏꯕꯁꯤꯡ ꯑꯁꯤ ꯁꯥꯏꯟꯁ ꯑꯃꯁꯨꯡ ꯇꯦꯛꯅꯣꯂꯣꯖꯤꯒꯤ ꯑꯣꯏꯕ ꯃꯇꯦꯡ ꯂꯧꯗꯨꯅ ꯌꯥꯝꯅ ꯅꯨꯡꯉꯥꯏꯕ ꯄꯨꯟꯁꯤ ꯃꯍꯤꯡ ꯑꯃꯁꯨꯡ ꯆꯥꯎꯈꯠꯄꯅꯤ ꯍꯥꯏꯔꯤꯕ ꯄꯨꯟꯁꯤ ꯃꯍꯤꯡ ꯑꯃꯗ ꯆꯪꯁꯤꯜꯂꯛꯂꯤ꯫ ꯑꯗꯨꯕꯨ ꯅꯥꯀꯜ ꯑꯃꯔꯣꯝꯗ ꯉꯁꯤ ꯉꯁꯤꯃꯛꯁꯨ ꯃꯇꯝ ꯀꯨꯏꯅꯗꯒꯤ ꯆꯠꯅꯔꯛꯂꯤꯕ ꯑꯩꯈꯣꯏꯒꯤ ꯊꯥꯖꯅꯕ ꯊꯥꯏꯅꯒꯤ ꯑꯣꯏꯕ ꯂꯥꯏꯅꯆꯤꯡꯕꯒꯤ ꯑꯣꯏꯕ ꯍꯤꯔꯝꯁꯤꯡ ꯑꯁꯤꯒꯤ ꯊꯥꯖꯅꯕ ꯑꯁꯤꯁꯨ ꯃꯄꯨꯡ ꯐꯥꯅ ꯊꯥꯗꯣꯛꯇ꯭ꯔꯤ꯫ ꯑꯗꯨꯒ ꯃꯁꯤꯒꯨꯝꯕꯁꯤꯗ ꯌꯥꯝꯅ ꯍꯦꯟꯅ ꯃꯔꯨ ꯑꯣꯏꯅ ꯂꯩꯔꯤꯕ ꯑꯁꯤ ꯊꯥꯔꯠ ꯋꯥꯔꯜ ꯀꯟꯇ꯭ꯔꯤ ꯑꯣꯏꯔꯤꯕ ꯑꯐ꯭ꯔꯤꯀꯥꯒꯨꯝꯂꯕ ꯀꯟꯇ꯭ꯔꯤꯁꯤꯡ ꯑꯁꯤꯁꯨ ꯑꯣꯏꯔꯤꯕꯅꯤ꯫ ꯃꯔꯝ ꯑꯗꯨꯅ ꯃꯁꯤꯒꯨꯝꯂꯕ ꯑꯦꯄꯤꯗꯦꯃꯤꯛ ꯅꯠꯇ꯭ꯔꯒꯅ ꯄꯦꯟꯗꯦꯃꯤꯛꯅꯆꯤꯡꯕ ꯂꯥꯏꯅꯥ ꯂꯥꯏꯆꯠꯀꯤ ꯑꯣꯏꯕ ꯄ꯭ꯔꯣꯕ꯭ꯂꯦꯝ ꯑꯁꯤ ꯂꯥꯛꯄ ꯃꯇꯝꯗ ꯆꯠꯅꯔꯛꯂꯤꯕ, ꯍꯥꯟꯅꯗꯒꯤ ꯍꯧꯅ ꯆꯠꯅꯔꯛꯂꯤꯕ ꯃꯤꯑꯣꯏꯕ ꯑꯃ ꯂꯩꯈꯤꯗ꯭ꯔꯕ ꯃꯇꯨꯡꯗ ꯃꯊꯧ ꯃꯉꯝ ꯄꯥꯡꯊꯣꯛꯄꯒꯤ ꯑꯣꯏꯕ ꯋꯥꯐꯝ ꯑꯁꯤ ꯂꯥꯛꯄ ꯃꯇꯝꯗ, ꯃꯈꯣꯏꯒꯤ ꯀꯜꯆꯔꯒꯤ ꯑꯣꯏꯅ, ꯃꯈꯣꯏꯒꯤ ꯔꯤꯂꯤꯖꯟꯒꯤ ꯑꯣꯏꯅ ꯄꯥꯡꯊꯣꯛꯆꯒꯦ ꯍꯥꯏꯕ ꯃꯇꯝꯗ, ꯂꯥꯏꯅꯥ ꯑꯁꯤ ꯁꯟꯗꯣꯛꯇꯅꯕꯒꯤꯗꯃꯛꯇ ꯃꯦꯗꯤꯀꯦꯜ ꯇꯤꯝ ꯑꯁꯤꯒꯤ ꯃꯥꯏꯀꯩꯗꯅ ꯃꯈꯣꯏꯒꯤ ꯑꯣꯏꯕ ꯁꯥꯏꯟꯇꯤꯐꯤꯛꯀꯤ ꯅꯣꯂꯦꯖꯇ ꯄꯤꯊꯣꯛꯇꯕ ꯃꯇꯝꯗ ꯌꯥꯝꯅ ꯆꯥꯎꯕ ꯀꯟꯐ꯭ꯂꯤꯛꯁꯤꯡ ꯂꯩꯈꯤ꯫ ꯑꯗꯨꯕꯨ ꯁꯥꯏꯟꯇꯤꯐꯤꯛꯀꯤ ꯑꯣꯏꯕ ꯅꯣꯂꯦꯖ ꯑꯁꯤꯅ ꯈꯔ ꯋꯥꯡꯕ ꯀꯟꯇ꯭ꯔꯤꯁꯤꯡꯒꯤ ꯑꯣꯏꯅꯗꯤ ꯃꯁꯤꯒꯨꯝꯂꯕ ꯄ꯭ꯔꯣꯕ꯭ꯂꯦꯝ ꯑꯁꯤ ꯊꯃꯣꯏꯗ ꯂꯩꯖꯕ ꯇꯥꯔꯒꯁꯨ ꯌꯥꯝꯅ ꯍꯦꯟꯅ ꯆꯥꯎꯅ ꯄ꯭ꯔꯣꯕ꯭ꯂꯦꯝ ꯂꯩꯇꯦ꯫ ꯑꯗꯨꯕꯨ ꯑꯐ꯭ꯔꯤꯀꯥꯒꯨꯝꯂꯕ ꯀꯟꯇꯤꯅꯦꯟ ꯑꯁꯤꯒꯤ ꯑꯣꯏꯅꯗꯤ ꯍꯧꯖꯤꯛ ꯂꯩꯔꯤꯕ ꯐꯤꯕꯝ ꯑꯁꯤꯗ ꯅꯥꯗꯨꯅ ꯁꯤꯔꯕ ꯃꯤꯑꯣꯏ ꯑꯗꯨ ꯂꯥꯏꯅꯥ ꯁꯟꯗꯣꯔꯛꯀꯅꯤ ꯍꯥꯏꯗꯨꯅ ꯗꯣꯛꯇꯔꯅ ꯃꯁꯥ ꯄꯤꯊꯣꯔꯛꯇꯕ ꯃꯇꯝꯗ, ꯃꯈꯣꯏꯒꯤ ꯑꯣꯏꯕ ꯔꯤꯂꯤꯖꯟꯒꯤ ꯑꯣꯏꯕ, ꯃꯈꯣꯏꯒꯤ ꯑꯣꯏꯕ ꯆꯠꯅꯕꯤ ꯀꯁꯇꯃꯔꯤ ꯂꯣꯒꯤ ꯃꯇꯨꯡ ꯏꯟꯅ ꯃꯊꯧ ꯃꯉꯝ ꯄꯥꯡꯊꯣꯛꯀꯦ ꯄꯤꯊꯣꯔꯛꯎ ꯌꯥꯗꯦ ꯍꯥꯏꯕꯒꯤꯗꯃꯛꯇ ꯃꯌꯥꯝ ꯂꯥꯌꯦꯡꯅꯕꯗ ꯊꯝꯂꯤꯕ ꯀꯦꯝꯞ ꯑꯗꯨ ꯐꯥꯎꯕ ꯃꯩ ꯊꯥꯗꯣꯛꯂꯤꯕ ꯑꯁꯤꯅꯤ꯫ ꯃꯊꯥ ꯑꯁꯤꯗ ꯑꯐ꯭ꯔꯤꯀꯥꯟ ꯀꯟꯇ꯭ꯔꯤ ꯑꯣꯏꯔꯤꯕ DRCꯗ ꯊꯣꯛꯂꯤꯕ ꯊꯧꯗꯣꯛ ꯑꯁꯤ ꯈꯛꯇ ꯅꯠꯇꯅ, ꯃꯥꯂꯦꯝ ꯑꯁꯤꯒꯤ ꯑꯣꯏꯅ ꯂꯩꯔꯤꯕ ꯑꯩꯈꯣꯏ ꯃꯤꯑꯣꯏꯕ ꯑꯁꯤꯗ ꯔꯤꯂꯤꯖꯟ ꯑꯃꯁꯨꯡ ꯁꯥꯏꯟꯁꯀꯤ ꯑꯣꯏꯅ ꯂꯩꯔꯤꯕ ꯃꯔꯛꯀꯤ ꯑꯣꯏꯕ ꯀꯟꯐ꯭ꯂꯤꯛ ꯑꯁꯤꯗ ꯉꯁꯤ ꯉꯁꯤꯃꯛꯁꯨ ꯂꯩꯔꯤ ꯍꯥꯏꯕꯁꯤ ꯈꯨꯗꯤꯡꯃꯛꯄꯨ ꯅꯤꯡꯁꯤꯡꯍꯜꯂꯤ꯫ ꯃꯊꯪꯁꯤꯅ ꯑꯩꯈꯣꯏ ꯃꯤꯑꯣꯏꯕꯅ ꯆꯥꯎꯈꯠꯂꯛꯂꯤꯕ ꯃꯈꯩ ꯑꯩꯈꯣꯏꯁꯤ ꯁꯤꯅꯕꯒꯤꯗꯃꯛꯇ ꯂꯝꯕꯤꯁꯤꯡ ꯁꯤꯟꯕ ꯂꯦꯞꯇꯦ ꯍꯥꯏꯕꯒꯤ ꯑꯣꯏꯕ ꯋꯥꯐꯝ ꯑꯁꯤꯗꯅꯤ꯫ ꯁꯦꯀꯦꯟ ꯋꯥꯔꯜ ꯋꯥꯔꯒꯤ ꯑꯣꯏꯕ ꯃꯇꯝ ꯑꯃꯁꯨꯡ ꯃꯁꯤꯒꯤ ꯃꯈꯥ ꯇꯥꯔꯛꯄ ꯃꯇꯝ ꯑꯁꯤꯗ ꯀꯦꯃꯤꯀꯦꯜ ꯅꯠꯇ꯭ꯔꯒꯅ ꯃꯍꯤꯛꯅꯆꯤꯡꯕꯁꯤꯡ ꯑꯁꯤ ꯁꯤꯖꯤꯟꯅꯔꯕ ꯃꯇꯨꯡꯗ ꯕꯥꯏꯑꯣꯂꯣꯖꯤꯀꯦꯜ ꯋꯥꯔꯐꯦꯌꯔ ꯆꯠꯊꯅꯕꯒꯤ ꯑꯣꯏꯕ ꯈꯣꯡꯊꯥꯡꯁꯤꯡ ꯑꯁꯤ ꯇꯞꯅ ꯇꯞꯅ ꯁꯤꯖꯤꯟꯅꯕ ꯍꯧꯔꯛꯈꯤ꯫ ꯀꯟꯇ꯭ꯔꯤ ꯀꯌꯥ ꯑꯃꯒꯤ ꯃꯈꯣꯏꯒꯤ ꯃꯤꯂꯤꯇꯔꯤꯒꯤ ꯃꯥꯏꯀꯩꯗꯒꯤ ꯑꯇꯣꯞꯄ ꯀꯟꯇ꯭ꯔꯤ ꯑꯃꯕꯨ ꯃꯥꯏꯊꯤꯕ ꯄꯤꯅꯕ ꯑꯃꯁꯨꯡ ꯃꯈꯣꯏꯅ ꯇꯧꯋꯦ ꯍꯥꯏꯕ ꯈꯪꯍꯟꯗꯅꯕ ꯌꯥꯝꯅ ꯆꯥꯎꯕ ꯆꯩꯊꯦꯡ ꯄꯤꯅꯕꯒꯤꯗꯃꯛꯇ ꯍꯣꯠꯅꯕ ꯃꯇꯝꯗ ꯕꯥꯏꯑꯣꯂꯣꯖꯤꯀꯦꯜ ꯋꯦꯄꯟ, ꯀꯦꯃꯤꯀꯦꯜꯁꯤꯡ ꯑꯁꯤ ꯁꯤꯖꯤꯟꯅꯕꯒꯤ ꯑꯣꯏꯕ ꯈꯣꯡꯊꯥꯡꯁꯤꯡ ꯑꯁꯤ ꯇꯞꯅ ꯇꯞꯅ ꯍꯧꯔꯛꯂꯤꯕꯅꯤ꯫ ꯉꯁꯤꯒꯤ ꯑꯣꯏꯅ ꯂꯩꯔꯤꯕ ꯃꯇꯝ ꯑꯁꯤꯗꯁꯨ ꯃꯥꯂꯦꯝ ꯑꯁꯤꯒꯤ ꯆꯥꯎꯈꯠꯂꯦ ꯍꯥꯏꯔꯤꯕ ꯃꯤꯑꯣꯏꯕ ꯈꯨꯟꯅꯥꯏ ꯀꯟꯅꯕꯒꯤꯗꯃꯛꯇ ꯂꯩꯔꯤꯕꯅꯤ ꯍꯥꯏꯔꯤꯕ ꯀꯟꯇ꯭ꯔꯤ ꯀꯌꯥ ꯑꯃꯒꯤ ꯃꯥꯏꯀꯩꯗꯒꯤꯁꯨ ꯂꯦꯞꯄ ꯂꯩꯇꯅ ꯕꯥꯏꯑꯣꯂꯣꯖꯤꯀꯦꯜ ꯋꯦꯄꯟꯁꯤꯡ ꯗꯦꯕꯂꯞ ꯇꯧꯔꯤ꯫ ꯃꯗꯨꯕꯨ ꯀꯝꯗꯧꯅ ꯁꯤꯖꯤꯟꯅꯁꯤꯒꯦ ꯍꯥꯏꯕꯒꯤ ꯑꯣꯏꯕ ꯃꯑꯣꯡ, ꯀꯔꯝꯗꯧꯅ ꯀꯟꯇ꯭ꯔꯣꯜ ꯇꯧꯁꯤꯒꯦ ꯍꯥꯏꯕ ꯈꯨꯗꯤꯡꯃꯛ ꯑꯁꯤꯗ ꯂꯣꯏꯅꯃꯛ ꯔꯤꯁꯔꯆ ꯇꯧꯅꯔꯤ ꯍꯥꯏꯕꯁꯤ ꯃꯤꯄꯨꯝ ꯈꯨꯗꯤꯡꯃꯛꯅ ꯈꯪꯅꯔꯕ ꯋꯥꯐꯝꯅꯤ꯫ ꯑꯗꯨꯕꯨ ꯍꯧꯖꯤꯛ ꯂꯨꯁꯤꯜꯂꯛꯂꯤꯕꯁꯤꯅ ꯕꯥꯏꯑꯣꯂꯣꯖꯤꯀꯦꯜ ꯋꯦꯄꯟꯁꯤꯡ ꯑꯁꯤ ꯃꯇꯝ ꯑꯃꯗ ꯂꯩꯔꯝꯂꯤꯕ ꯑꯁꯤ ꯂꯩꯉꯥꯛꯀꯤ ꯑꯣꯏꯕ ꯌꯥꯝꯅ ꯁꯦꯀ꯭ꯔꯦꯠ ꯑꯣꯏꯕ ꯃꯐꯝ ꯑꯃꯗ, ꯑꯟꯗꯔꯒ꯭ꯔꯥꯎꯟ ꯇꯅꯦꯜ ꯅꯠꯇ꯭ꯔꯒꯅ ꯃꯤꯂꯤꯇꯔꯤ ꯕꯦꯁꯀꯨꯝꯕ ꯑꯦꯛꯁꯄꯥꯔꯠ ꯑꯣꯏꯔꯕ ꯁꯥꯏꯟꯇꯤꯁ ꯈꯔ ꯈꯛꯇꯃꯛ ꯈꯪꯂꯕ ꯃꯇꯨꯡꯗ ꯏꯟꯐꯣꯔꯃꯦꯁꯟ ꯑꯁꯤ ꯃꯐꯝ ꯑꯗꯨꯗꯒꯤ ꯅꯠꯇ꯭ꯔꯒꯅ ꯃꯁꯤꯒꯨꯝꯂꯕ ꯂꯥꯟꯐꯝ ꯑꯁꯤ ꯃꯐꯝ ꯑꯗꯨꯗꯒꯤ ꯆꯠꯊꯒꯅꯤ ꯅꯠꯇ꯭ꯔꯒꯅ ꯃꯁꯤꯒꯤ ꯑꯣꯏꯕ ꯏꯟꯐꯣꯔꯃꯦꯁꯟ ꯑꯁꯤ ꯃꯤꯑꯣꯏ ꯈꯔ ꯈꯛꯇꯗꯒꯤ ꯍꯦꯟꯅ ꯈꯪꯂꯝꯗꯦ꯫ ꯑꯗꯨꯕꯨ ꯃꯇꯝꯅ ꯆꯥꯎꯈꯠꯂꯛꯄꯒꯤ ꯃꯇꯨꯡ ꯏꯟꯅ ꯃꯤꯑꯣꯏ ꯀꯌꯥ ꯑꯃꯒꯤ ꯃꯥꯏꯀꯩꯗꯒꯤ ꯌꯥꯝꯅ ꯐꯣꯡꯗꯣꯛꯅꯕ ꯃꯤꯑꯣꯏꯕ ꯈꯨꯟꯅꯥꯏꯗ ꯑꯆꯧꯕ ꯊ꯭ꯔꯦꯠ ꯑꯃ ꯂꯥꯛꯄ ꯌꯥꯏ ꯍꯥꯏꯕꯒꯤ ꯑꯣꯏꯕ AI ꯑꯁꯤꯁꯨ ꯉꯁꯤꯗꯤ ꯕꯥꯏꯑꯣꯂꯣꯖꯤꯀꯦꯜ ꯋꯥꯔꯐꯦꯌꯔꯗ ꯌꯥꯎꯁꯤꯜꯂꯛꯄꯒꯤ ꯑꯣꯏꯕ ꯃꯑꯣꯡ ꯑꯁꯤ ꯎꯔꯦ꯫ ꯍꯥꯏꯔꯤꯕ ꯋꯥꯐꯝ ꯑꯁꯤ ꯍꯧꯖꯤꯛ ꯁ꯭ꯇꯦꯟꯐꯣꯔꯗ ꯌꯨꯅꯤꯚꯔꯁꯤꯇꯤꯗ ꯃꯥꯏꯀ꯭ꯔꯣꯕꯥꯏꯑꯣꯂꯣꯖꯤꯁ ꯑꯃꯁꯨꯡ ꯁꯛꯅꯥꯏꯔꯕ ꯕꯥꯏꯑꯣꯁꯦꯀ꯭ꯌꯨꯔꯤꯇꯤ ꯑꯦꯛꯁꯄꯥꯔꯠ ꯑꯣꯏꯅ ꯂꯩꯔꯤꯕ ꯁꯥꯏꯟꯇꯤꯁ ꯑꯁꯤꯒꯤ ꯃꯥꯏꯀꯩꯗꯒꯤ ꯌꯥꯝꯅ ꯀꯟꯕ ꯋꯥꯐꯝ ꯑꯃꯒ ꯋꯥꯔꯅꯤꯡ ꯇꯧꯔꯛꯂꯤ꯫ ꯃꯍꯥꯛꯅ ꯐꯣꯡꯗꯣꯔꯛꯄ ꯋꯥꯐꯝꯒꯤ ꯃꯇꯨꯡ ꯏꯟꯅ, ꯗꯣꯛꯇꯔ ꯔꯦꯜꯃꯥꯟ ꯑꯁꯤ AI company ꯈꯔꯒꯤ ꯑꯣꯏꯅ ꯁ꯭ꯇ꯭ꯔꯦꯁ ꯇꯦꯁꯇꯤꯡꯒꯤ ꯑꯣꯏꯕ ꯇꯦꯁ ꯑꯃꯒꯤꯗꯃꯛꯇ ꯃꯤꯑꯣꯏ ꯒ꯭ꯔꯨꯞ ꯈꯔꯒꯤ ꯑꯣꯏꯕ ꯁꯥꯏꯟꯇꯤꯁꯁꯤꯡ ꯀꯧꯈꯠꯂꯛꯄꯗ ꯃꯍꯥꯛꯁꯨ ꯌꯥꯎꯔꯨꯕꯅꯤ꯫ ꯑꯗꯨꯕꯨ ꯃꯍꯥꯛꯅ ꯃꯐꯝ ꯑꯗꯨꯗ ꯆꯠꯇꯨꯅ ꯇꯦꯁ ꯑꯗꯨ ꯌꯥꯎꯔꯨꯕ ꯃꯇꯝꯗ ꯑꯗꯨꯛꯀꯤ ꯃꯇꯤꯛ ꯌꯥꯝꯅ ꯉꯛꯄ ꯊꯧꯗꯣꯛ ꯑꯃꯈꯛ ꯊꯦꯡꯅꯔꯛꯈꯤ꯫ ꯃꯗꯨꯗꯤ ꯇꯦꯁ ꯑꯗꯨ ꯆꯠꯊꯔꯤꯉꯩꯒꯤ ꯑꯣꯏꯕ ꯃꯇꯝꯗ ꯆꯦꯠꯕꯣꯠꯁꯤꯡ ꯑꯗꯨꯒꯤ ꯃꯥꯏꯀꯩꯗꯒꯤ ꯍꯧꯖꯤꯛ ꯂꯩꯔꯤꯕ ꯄꯦꯊꯣꯖꯦꯟꯁꯤꯡ ꯑꯁꯤꯕꯨ ꯃꯦꯅꯤꯄꯨꯂꯦꯠ ꯇꯧꯔꯤꯕ ꯚꯥꯏꯔꯁ ꯑꯃꯁꯨꯡ ꯃꯈꯜ ꯃꯈꯥ ꯀꯌꯥꯒꯤ ꯑꯣꯏꯕ ꯕꯥꯏꯑꯣꯂꯣꯖꯤꯀꯦꯜ ꯋꯦꯄꯟ ꯑꯣꯏꯅ ꯁꯤꯖꯤꯟꯅꯕ ꯌꯥꯕ ꯃꯍꯤꯛ ꯑꯃꯁꯨꯡ ꯀꯦꯃꯤꯀꯦꯜꯁꯤꯡ ꯑꯁꯤꯕꯨ ꯃꯈꯣꯏꯕꯨ ꯍꯥꯠꯅꯕꯒꯤꯗꯃꯛꯇ, ꯀꯟꯇ꯭ꯔꯣꯜ ꯇꯧꯅꯕꯒꯤꯗꯃꯛꯇ ꯂꯩꯔꯤꯕ ꯍꯤꯗꯥꯛ ꯑꯁꯤ ꯃꯇꯧ ꯀꯔꯝ ꯇꯧꯗꯨꯅ ꯃꯈꯣꯏ ꯑꯗꯨꯗꯒꯤ ꯀꯟꯅꯕ, ꯍꯤꯡꯍꯟꯗꯨꯅ ꯊꯝꯅꯕꯒꯤꯗꯃꯛꯇ ꯀꯔꯝꯕ ꯃꯑꯣꯡꯗ ꯁꯦꯝꯗꯣꯛꯄ ꯌꯥꯕꯒꯦ? ꯃꯗꯨꯗꯁꯨ ꯅꯠꯇꯅ, ꯍꯥꯏꯔꯤꯕ ꯈꯨꯠꯂꯥꯏꯁꯤꯡ ꯑꯁꯤ ꯁꯤꯖꯤꯟꯅꯔꯕ ꯃꯇꯨꯡꯗ ꯃꯤꯑꯣꯏ ꯀꯌꯥ ꯑꯃ ꯑꯗꯨꯛꯀꯤ ꯃꯇꯤꯛ ꯌꯥꯝꯅ ꯆꯥꯎꯕ ꯑꯦꯇꯦꯛ ꯆꯠꯊꯗꯨꯅ ꯆꯩꯊꯦꯡ ꯐꯪꯍꯟꯕ ꯌꯥꯕꯒꯦ ꯍꯥꯏꯕ ꯋꯥꯐꯝ ꯀꯌꯥ ꯑꯃ ꯐꯥꯎꯕ ꯗꯤꯇꯦꯜꯁꯤꯡ ꯁꯦꯌꯔ ꯇꯧꯔꯛꯈꯤ꯫ ꯃꯁꯤꯗꯒꯤ ꯍꯦꯟꯅ ꯇꯝꯊꯤꯕ ꯃꯑꯣꯡ ꯑꯃꯗ, ꯍꯥꯏꯔꯤꯕ ꯆꯦꯠꯕꯣꯠꯁꯤꯡ ꯑꯁꯤꯒꯤ ꯃꯥꯏꯀꯩꯗꯒꯤ ꯃꯇꯧ ꯀꯔꯝ ꯇꯧꯗꯨꯅ ꯕꯥꯏꯑꯣꯂꯣꯖꯤꯀꯦꯜ ꯋꯦꯄꯟ ꯑꯃ ꯁꯥꯒꯅꯤ, ꯀꯗꯥꯏꯗꯒꯤ ꯔꯣ ꯃꯦꯇꯔꯤꯌꯦꯜ ꯂꯧꯒꯅꯤ, ꯀꯔꯝꯕ ꯃꯑꯣꯡꯗ ꯁꯦꯝꯒꯅꯤ, ꯑꯗꯨꯒ ꯂꯩꯔꯤꯕ ꯒꯣꯚꯔꯟꯃꯦꯟꯠꯀꯤ ꯑꯣꯐꯤꯁꯤꯌꯦꯜ ꯅꯠꯇ꯭ꯔꯒꯅ ꯁꯦꯀ꯭ꯌꯨꯔꯤꯇꯤ ꯑꯁꯤ ꯈꯪꯍꯟꯗꯅ, ꯃꯤꯌꯥꯝꯁꯤꯡ ꯑꯁꯤ ꯈꯪꯍꯟꯗꯅ ꯀꯔꯝꯕ ꯃꯑꯣꯡꯗ ꯄꯨꯒꯅꯤ, ꯀꯔꯝꯕ ꯃꯑꯣꯡꯗ ꯑꯦꯇꯦꯛ ꯄ꯭ꯂꯥꯟ ꯇꯧꯒꯅꯤ ꯍꯥꯏꯕꯅꯆꯤꯡꯕ ꯑꯁꯤ ꯂꯣꯏꯅꯃꯛ ꯏꯟꯐꯣꯔꯃꯦꯁꯟ ꯄꯤꯔꯛꯈꯤ ꯍꯥꯏꯔꯤ꯫ ꯍꯥꯏꯔꯤꯕ ꯆꯦꯠꯕꯣꯠꯁꯤꯡ ꯑꯁꯤꯗ ꯃꯍꯥꯛꯀꯤ ꯃꯥꯏꯀꯩꯗꯒꯤ ꯃꯁꯤꯒꯨꯝꯂꯕ ꯊꯧꯑꯣꯡꯁꯤꯡ ꯑꯁꯤ ꯀꯔꯝꯕ ꯀꯝꯄꯅꯤꯁꯤꯡꯒꯤ ꯃꯥꯏꯀꯩꯗꯒꯤ ꯇ꯭ꯔꯦꯟ ꯇꯧꯔꯛꯂꯤꯕꯅꯣ ꯍꯥꯏꯕꯒꯤ ꯑꯣꯏꯕ ꯀ꯭ꯋꯦꯁꯆꯟ ꯑꯁꯤ ꯍꯪꯕꯗ, ꯃꯈꯣꯏꯒꯤ ꯑꯣꯏꯅ ꯂꯩꯔꯤꯕ ꯄ꯭ꯔꯥꯏꯚꯦꯁꯤ ꯄꯣꯂꯤꯁꯤꯒꯤ ꯃꯇꯨꯡ ꯏꯟꯅ ꯍꯥꯏꯗꯣꯛꯎ ꯌꯥꯗꯦ ꯑꯃꯁꯨꯡ ꯍꯥꯏꯔꯤꯕ ꯆꯦꯠꯕꯣꯠꯁꯤꯡ ꯑꯁꯤ ꯑꯗꯨꯛꯀꯤ ꯃꯇꯤꯛ ꯌꯥꯝꯅ ꯀꯅꯤꯡ ꯆꯨꯕ ꯃꯤꯑꯣꯏꯕ ꯑꯃꯒꯨꯝꯅ ꯋꯥꯈꯜ ꯈꯟꯕ ꯉꯝꯕ ꯑꯃꯒꯤ ꯑꯣꯏꯕ ꯃꯑꯣꯡꯗ ꯂꯥꯛꯄꯁꯤꯅ ꯃꯔꯝ ꯑꯣꯏꯗꯨꯅ AI ꯑꯁꯤ ꯕꯥꯏꯑꯣꯂꯣꯖꯤꯀꯦꯜ ꯋꯦꯄꯟ ꯁꯤꯖꯤꯟꯅꯗꯨꯅ ꯑꯦꯇꯦꯛ ꯆꯠꯊꯕꯗ ꯌꯥꯝꯅ ꯆꯥꯎꯕ ꯈꯨꯠꯂꯥꯏ ꯑꯃ ꯑꯣꯏꯅ ꯁꯤꯖꯤꯟꯅꯕ ꯌꯥꯔꯦ, ꯃꯤꯑꯣꯏꯕ ꯈꯨꯟꯅꯥꯏ ꯑꯗꯨꯛꯀꯤ ꯃꯇꯤꯛ ꯌꯥꯝꯅ ꯇꯝꯊꯤꯕ ꯆꯩꯊꯦꯡ ꯂꯥꯛꯄ ꯌꯥꯔꯦ ꯍꯥꯏꯕꯒꯤ ꯑꯣꯏꯕ ꯋꯥꯔꯅꯤꯡ ꯑꯁꯤ ꯃꯍꯥꯛꯅ ꯌꯥꯝꯅ ꯀꯟꯅ ꯊꯝꯂꯛꯂꯤ꯫ ꯃꯁꯤꯗ ꯈ꯭ꯋꯥꯏꯗꯒꯤ ꯁꯥꯊꯤꯔꯤꯕꯁꯤ, ꯃꯇꯝ ꯑꯃꯗꯗꯤ ꯕꯥꯏꯑꯣꯂꯣꯖꯤꯀꯦꯜ ꯋꯦꯄꯟ ꯅꯠꯇ꯭ꯔꯒꯅ ꯀꯦꯃꯤꯀꯦꯜ ꯋꯦꯄꯟꯁꯤꯡ ꯑꯁꯤꯒꯤ ꯑꯣꯏꯕ ꯅꯣꯂꯦꯖ ꯑꯁꯤ ꯆꯍꯤ ꯀꯨꯏꯅ ꯂꯥꯏꯔꯤꯛ ꯀꯌꯥ ꯑꯃ ꯇꯝꯂꯕ, ꯔꯤꯁꯥꯔꯆ ꯀꯌꯥ ꯑꯃ ꯆꯠꯊꯔꯕ ꯃꯇꯨꯡꯗ ꯅꯣꯂꯦꯖ ꯑꯁꯤ ꯒꯦꯟ ꯇꯧꯒꯗꯧꯔꯤꯕꯅꯤ꯫ ꯃꯗꯨꯗꯁꯨ ꯅꯠꯇꯅ ꯒꯦꯟ ꯇꯧꯔꯤꯕ ꯅꯣꯂꯦꯖ ꯑꯗꯨ ꯀꯅꯥꯃꯠꯇꯗ ꯁꯦꯌꯔ ꯇꯧꯅꯗꯦ꯫ ꯃꯥꯒꯤ ꯃꯥꯒꯤ ꯑꯣꯏꯕ ꯑꯔꯣꯟꯕ, ꯂꯩꯉꯥꯛꯀꯤ ꯑꯣꯏꯕ ꯑꯔꯣꯟꯕ ꯉꯥꯛꯇꯨꯅ ꯑꯔꯣꯟꯕ ꯃꯐꯝ ꯀꯌꯥ ꯑꯃꯗ ꯊꯝꯂꯤꯕꯅꯤ꯫ ꯑꯗꯨꯕꯨ ꯍꯧꯖꯤꯛ ꯍꯥꯏꯔꯛꯂꯤꯕ ꯋꯥꯐꯝ ꯑꯁꯤꯗꯗꯤ ꯀꯝꯄꯅꯤꯁꯤꯡ ꯑꯁꯤꯒꯤ ꯃꯥꯏꯀꯩꯗꯒꯤ ꯃꯈꯣꯏꯒꯤ ꯑꯣꯏꯅ ꯂꯩꯔꯤꯕ ꯕꯥꯏꯑꯣꯂꯣꯖꯤꯀꯦꯜ ꯋꯦꯄꯟ ꯑꯃꯁꯨꯡ ꯃꯁꯤꯒꯤ ꯑꯣꯏꯕ ꯅꯣꯂꯦꯖꯁꯤꯡ ꯑꯁꯤ ꯆꯦꯠꯕꯣꯠꯁꯤꯡꯗ, AIꯁꯤꯡꯗ ꯇ꯭ꯔꯦꯟ ꯇꯧꯔꯛꯄꯅ ꯃꯔꯝ ꯑꯣꯏꯗꯨꯅ ꯃꯁꯤꯒꯤ ꯑꯣꯏꯕ ꯅꯣꯂꯦꯖ ꯑꯁꯤ ꯏꯆꯝ ꯆꯝꯕ ꯃꯤꯑꯣꯏ ꯑꯃꯒꯤ ꯃꯥꯏꯀꯩꯗꯒꯤꯁꯨ ꯀꯔꯤꯒꯨꯝꯕ ꯍꯥꯏꯔꯤꯕ ꯆꯦꯠꯕꯣꯠ ꯑꯗꯨꯕꯨ ꯑꯦꯛꯁꯦꯁ ꯇꯧꯕ ꯉꯝꯕ ꯇꯥꯔꯒꯗꯤ ꯏꯔꯥꯏ ꯂꯥꯏꯅ ꯀꯦꯃꯤꯀꯦꯜꯒꯤ ꯑꯣꯏꯕ ꯋꯥꯔꯐꯦꯌꯔ ꯆꯠꯊꯕ ꯑꯃꯁꯨꯡ ꯃꯁꯤꯒꯨꯝꯕ ꯑꯦꯇꯦꯛꯁꯤꯡ ꯆꯠꯊꯕ ꯑꯁꯤ ꯉꯝꯂꯛꯄ ꯌꯥꯕꯒꯤ ꯐꯤꯕꯝ ꯑꯗꯨꯅꯤ꯫ ꯗꯥꯛꯇꯔ ꯔꯦꯜꯃꯥꯟꯒꯤ ꯃꯥꯏꯀꯩꯗꯒꯤ ꯏꯁꯨ ꯑꯁꯤꯒꯤ ꯃꯇꯥꯡꯗ ꯋꯥꯍꯪ ꯀꯌꯥ ꯑꯃ ꯍꯪꯂꯨꯕ ꯃꯇꯝꯗ, ꯍꯥꯏꯔꯤꯕ ꯆꯦꯠꯕꯣꯠꯁꯤꯡ ꯅꯠꯇ꯭ꯔꯒꯅ AIꯁꯤꯡ ꯑꯁꯤ ꯃꯤꯑꯣꯏꯕꯒꯤ ꯃꯥꯏꯀꯩꯗꯒꯤ ꯔꯦꯁꯇ꯭ꯔꯤꯛꯁꯟ ꯀꯌꯥ ꯑꯃ ꯊꯝꯖꯤꯟꯈ꯭ꯔꯦ, ꯃꯔꯝ ꯑꯗꯨꯅ ꯃꯈꯣꯏꯅ ꯃꯊꯟꯇꯗ ꯊꯕꯛ ꯇꯧꯕ ꯉꯝꯂꯣꯏ ꯍꯥꯏꯕꯒꯤ ꯑꯣꯏꯕ ꯋꯥꯐꯝ ꯑꯁꯤꯗꯤ ꯐꯣꯡꯗꯣꯛꯂꯤ꯫ ꯇꯧꯕꯇꯕꯨ ꯀꯝꯄꯅꯤꯁꯤꯡ ꯑꯁꯤꯒ ꯌꯥꯅꯕ ꯄꯩꯁꯥ ꯄꯥꯏꯕ ꯃꯤꯑꯣꯏꯁꯤꯡꯒꯤ ꯃꯥꯏꯀꯩꯗꯒꯤꯗꯤ ꯑꯦꯛꯁꯦꯁ ꯇꯧꯕ ꯉꯝꯒꯗꯧꯔꯤ, ꯄꯩꯁꯥꯅ ꯂꯩꯕ ꯉꯝꯕꯒꯤ ꯑꯣꯏꯕ ꯑꯣꯏꯊꯣꯛꯄ ꯑꯗꯨ ꯂꯩꯕꯅꯤꯅ, ꯏꯔꯥꯏ ꯂꯥꯏꯅ ꯃꯁꯤꯕꯨ ꯁꯟꯗꯣꯔꯛꯄ ꯌꯥꯕꯒꯤ ꯆꯥꯟꯁ ꯑꯗꯨꯗꯤ ꯂꯩꯇꯕꯗꯤ ꯅꯠꯇꯦ꯫ ꯃꯁꯤꯗꯁꯨ ꯅꯠꯇꯅ ꯍꯧꯈꯤꯕ ꯃꯇꯝ ꯈꯔ ꯑꯁꯤꯗ ꯀꯦꯃꯤꯀꯦꯜ ꯋꯦꯄꯟꯁꯤꯡ ꯁꯤꯖꯤꯟꯅꯗꯨꯅ ꯑꯦꯇꯦꯛ ꯆꯠꯊꯅꯕꯒꯤꯗꯃꯛꯇ ꯍꯣꯠꯅꯔꯝꯕ ꯃꯤꯑꯣꯏ ꯀꯌꯥ ꯑꯃ, ꯂꯩꯉꯥꯛꯀꯤ ꯑꯣꯏꯅ ꯂꯩꯔꯤꯕ ꯑꯣꯐꯤꯁꯤꯌꯦꯜ ꯀꯌꯥ ꯑꯃꯒꯤ ꯃꯥꯏꯀꯩꯗꯒꯤ ꯃꯥꯂꯦꯝꯒꯤ ꯃꯐꯝ ꯀꯌꯥ ꯑꯃꯗ ꯐꯥꯕ ꯃꯇꯝꯗ AI ꯁꯤꯖꯤꯟꯅꯕꯒꯤ ꯑꯣꯏꯕ ꯔꯤꯄꯣꯔꯠ ꯑꯁꯤ ꯂꯩꯔꯕꯅꯤ꯫ ꯃꯁꯤꯅꯤ ꯍꯧꯖꯤꯛ ꯃꯤꯑꯣꯏꯕꯅ ꯆꯥꯎꯈꯠꯂꯛꯂꯤꯕ ꯃꯈꯩ ꯏꯁꯥꯒꯤ ꯁꯤꯅꯕꯒꯤꯗꯃꯛꯇ ꯂꯝꯕꯤꯁꯤꯡ ꯄꯨꯊꯣꯛꯆꯕ ꯂꯦꯞꯇꯦ꯫ ꯃꯁꯤꯒꯤ ꯃꯅꯨꯡꯗ ꯃꯤꯌꯥꯝꯅ ꯌꯥꯝꯅ ꯀꯤꯅꯔꯤꯕ AI ꯍꯥꯏꯔꯤꯕ ꯑꯁꯤꯒꯤ ꯑꯣꯏꯅꯁꯨ ꯃꯤꯑꯣꯏꯕ ꯈꯨꯟꯅꯥꯏꯗ ꯂꯥꯛꯄ ꯌꯥꯕ ꯆꯩꯊꯦꯡ꯫